ꯑꯁꯤꯅ ꯁꯤꯟꯕꯤꯔꯤꯕ ꯉꯁꯤ ꯍꯤꯌꯥꯡ ꯇꯥꯟꯅꯕ ꯑꯁꯤꯗ ꯗꯥꯏꯁꯇ ꯂꯦꯡꯁꯤꯟꯕꯤꯔꯤꯕ ꯃꯌꯥꯝꯅ, ꯃꯌꯥꯝꯒꯤ ꯑꯣꯖꯥ, ꯑꯩꯈꯣꯏꯒꯤ ꯑꯣꯅꯔꯦꯕꯜ MP ꯂꯣꯛ ꯁꯚꯥ ꯑꯉꯣꯝꯆꯥ ꯕꯤꯃꯣꯜ ꯑꯀꯣꯏꯖꯝ, ꯄ꯭ꯔꯁꯤꯗꯦꯟꯠꯀꯤ ꯐꯝꯐꯝꯗ ꯂꯦꯡꯁꯤꯟꯕꯤꯔꯤꯕ ꯑꯣꯅꯔꯦꯕꯜ MLA uncle Lokeshwar, doctor S ꯃꯅꯥꯎꯇꯣꯟ, X candidate ꯑꯆꯣꯏꯕꯝ ꯗꯦꯕꯦꯟ ꯁꯤꯡ, ꯏꯌꯥꯝꯕ ꯗꯦꯕꯦꯟ, ꯁꯥꯏꯔꯦꯝ ꯅꯦꯀꯦꯟ ꯁꯤꯡ, ex INC candidate, Kh Kennedy ꯁꯤꯡ, ꯑꯦꯛꯁ IM candidate, ꯑꯣꯏꯅꯥꯝ ꯔꯣꯃꯦꯟ, PCC member, ꯑꯗꯨꯒ ꯃꯤꯡ ꯑꯣꯏꯅ ꯄꯟꯖꯗ꯭ꯔꯒꯁꯨ ꯉꯁꯤꯒꯤ ꯐꯪꯁꯟ ꯑꯁꯤꯗ ꯗꯥꯏꯁꯇ ꯂꯦꯡꯁꯤꯟꯕꯤꯔꯤꯕ ꯂꯩꯀꯥꯏ ꯂꯝꯗꯝ ꯑꯁꯤꯗꯒꯤ ꯑꯗꯨꯒ ꯑꯔꯥꯞꯄ ꯃꯐꯝ ꯃꯐꯝꯗꯒꯤ ꯂꯥꯛꯄꯤꯔꯤꯕ ꯃꯌꯥꯝ ꯄꯨꯝꯅꯃꯛꯄꯨ ꯆꯨꯞꯁꯤꯟꯖꯔꯒ ꯑꯩ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯗꯨꯒ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯌꯥꯝ ꯁꯥꯡꯅ ꯊꯝꯅꯤꯡꯉꯥꯏ ꯀꯩꯁꯨ ꯂꯩꯖꯗꯦ꯫ ꯉꯁꯤꯗꯤ ꯃꯌꯥꯝ ꯂꯥꯛꯄꯤꯔꯤꯁꯤ, ꯁꯥꯟꯅꯕ ꯑꯁꯤꯕꯨ, ꯔꯦꯁ ꯑꯁꯤꯕꯨ, ꯑꯩꯈꯣꯏꯒꯤ ꯉꯁꯤꯒꯤ ꯇꯧꯒꯗꯧꯔꯤꯕ ꯊꯧꯒꯜ ꯑꯁꯤꯕꯨ ꯌꯥꯎꯕꯤꯕ, ꯌꯦꯡꯕꯤꯕ, ꯂꯥꯛꯄꯤꯕ ꯉꯥꯛꯇꯅꯤ ꯃꯦꯛꯁꯤꯃꯝ꯫ ꯑꯗꯨꯗ ꯑꯩꯅ ꯊꯝꯖꯅꯤꯡꯕꯁꯦ, ꯑꯩꯈꯣꯏ ꯃꯅꯤꯄꯨꯔꯗ ꯂꯩꯔꯤꯕ ꯏꯟꯗꯤꯖꯤꯅꯁ ꯁ꯭ꯄꯣꯔꯠꯁꯁꯤꯡ ꯍꯥꯏꯕ ꯇꯥꯔꯦ, ꯁꯒꯣꯜ ꯀꯥꯡꯖꯩꯕꯨ ꯑꯣꯏꯔꯣ, ꯍꯤ ꯇꯥꯟꯅꯕꯕꯨ ꯑꯣꯏꯔꯣ, ꯍꯤꯌꯥꯡ ꯇꯥꯟꯅꯕ ꯉꯁꯤ ꯇꯧꯔꯤꯁꯤꯕꯨ ꯑꯣꯏꯔꯣ, ꯅꯠꯇ꯭ꯔꯒꯅ ꯑꯩꯈꯣꯏꯒꯤ ꯃꯨꯛꯅꯥꯕꯨ ꯑꯣꯏꯔꯣ, ꯃꯁꯤꯅ ꯑꯩꯈꯣꯏꯒꯤ ꯃꯅꯤꯄꯨꯔꯒꯤ ꯁ꯭ꯄꯣꯔꯠꯁꯀꯤ ꯋꯥꯔꯜꯒꯤ ꯄ꯭ꯂꯦꯠꯐꯣꯝꯗ, ꯏꯟꯗꯤꯌꯥꯒꯤ ꯄ꯭ꯂꯦꯠꯐꯣꯝꯗ ꯃꯅꯤꯄꯨꯔꯒꯤ ꯁ꯭ꯄꯣꯔꯠꯁ ꯁ꯭ꯄꯤꯔꯤꯠ, ꯑꯩꯈꯣꯏꯒꯤ ꯍꯧꯖꯤꯛ ꯂꯩꯔꯤꯕ ꯁ꯭ꯄꯣꯔꯠꯁ ꯄꯔꯁꯟꯁꯤꯡ ꯃꯌꯥꯝ ꯄꯨꯊꯣꯛꯏꯁꯦ, ꯑꯩꯅ ꯁꯨꯝ ꯈꯟꯖꯕꯗ ꯃꯁꯤꯒꯤ ꯑꯆꯧꯕ ꯑꯩꯈꯣꯏꯒꯤ ꯍꯤꯁꯇ꯭ꯔꯤꯒ ꯑꯩꯈꯣꯏꯒꯤ ꯑꯔꯤꯕ ꯁ꯭ꯄꯣꯔꯠꯁ ꯃꯌꯥꯝꯁꯤꯡꯁꯤꯒ ꯃꯔꯤ ꯌꯥꯝꯅ ꯂꯩꯅꯕ꯭ꯔꯥ ꯍꯥꯏꯅ ꯑꯩ ꯊꯥꯖꯖꯩ꯫ ꯀꯔꯤꯒꯤꯅꯣ ꯍꯥꯏꯕ ꯃꯇꯝꯗ, ꯌꯦꯡꯕꯤꯌꯨ, ꯍꯔꯤꯌꯥꯅꯥꯗꯒꯤ ꯊꯣꯛꯂꯛꯄꯁꯤꯡꯁꯤ, ꯍꯔꯤꯌꯥꯅꯥꯗ ꯗꯪꯒꯜ ꯑꯅ ꯃꯣꯏꯒꯤ ꯔꯦꯁꯂꯤꯡ ꯇꯧꯕꯒꯤ ꯇ꯭ꯔꯦꯗꯤꯁꯅꯦꯜ ꯗꯪꯒꯜ ꯃꯌꯥꯝ ꯑꯃ ꯂꯩꯔꯒ, ꯃꯣꯏ ꯇ꯭ꯔꯦꯗꯤꯁꯅꯦꯜ ꯔꯦꯁꯂꯔ ꯃꯌꯥꯝ ꯂꯩꯕꯗꯨꯅ ꯃꯣꯏꯒꯤ ꯏꯟꯇꯔꯅꯦꯁꯅꯦꯜ ꯂꯦꯚꯦꯜꯒꯤ ꯔꯦꯁꯂꯔ ꯃꯌꯥꯝ ꯄꯨꯊꯣꯛꯑꯦꯕ꯫ ꯑꯗꯣ ꯑꯩꯈꯣꯏ ꯃꯅꯤꯄꯨꯔꯗꯁꯨ ꯑꯩꯈꯣꯏ ꯁꯤꯒꯨꯝꯕ ꯍꯤꯌꯥꯡ ꯇꯥꯟꯅꯕꯁꯦ ꯃꯁꯤ ꯍꯥꯟꯅꯗꯤ ꯇꯣꯏꯅ ꯇꯧꯔꯝꯕꯅꯤꯅ, ꯃꯅꯤꯄꯨꯔꯗ, ꯏꯟꯗꯤꯌꯥ ꯃꯅꯨꯡꯗ ꯄꯤꯛꯈ꯭ꯔꯕ ꯁ꯭ꯇꯦꯠꯁꯤꯅ ꯑꯩꯈꯣꯏꯒꯤ ꯏꯁꯤꯡꯒꯤ, ꯑꯩꯈꯣꯏꯒꯤ ꯁꯨꯃꯥꯏꯅ ꯔꯣꯌꯤꯡ ꯍꯥꯏꯇꯥꯔꯦ, ꯋꯥꯇꯔ ꯁ꯭ꯄꯣꯔꯠꯁ, ꯏꯁꯤꯡꯗ ꯇꯧꯕ ꯕꯣꯠ ꯇꯥꯟꯅꯕ, ꯀꯅꯨꯌꯤꯡ, ꯀꯌꯥꯀꯤꯡ, ꯔꯣꯌꯤꯡ ꯇꯧꯕꯁꯦ ꯑꯣꯜ ꯑꯣꯚꯔ ꯏꯟꯗꯤꯌꯥꯗ ꯀꯦꯔꯦꯂꯥꯒ ꯃꯅꯤꯄꯨꯔꯒ ꯈꯛꯇꯅꯅꯦꯕ ꯃꯦꯛꯁꯤꯃꯝ ꯁꯤꯒ ꯔꯤꯂꯦꯇꯦꯠ ꯑꯣꯏꯕ ꯁ꯭ꯄꯣꯔꯠꯁ ꯄ꯭ꯂꯦꯌꯔꯁꯤꯡ ꯄꯨꯊꯣꯛꯏ ꯃꯌꯥꯝꯁꯤꯡꯁꯦ꯫ ꯑꯗꯨꯅ ꯑꯩꯈꯣꯏ ꯁꯤꯒꯨꯝꯕ ꯇ꯭ꯔꯦꯗꯤꯁꯅꯦꯜ ꯁ꯭ꯄꯣꯔꯠꯁ ꯃꯌꯥꯝꯁꯤꯡꯁꯦ ꯄ꯭ꯔꯤꯖꯔꯚ ꯇꯧꯕꯁꯦ ꯌꯥꯝꯅ ꯃꯔꯨ ꯑꯣꯏ ꯍꯥꯏꯕꯁꯦ ꯃꯁꯤꯅ ꯑꯦꯛꯖꯥꯝꯄꯜ ꯑꯆꯧꯕ ꯑꯃꯅꯤ ꯍꯥꯏꯗꯅ ꯑꯩ ꯃꯌꯥꯝꯗ ꯊꯝꯖꯒꯦ꯫ ꯑꯗꯨꯅ ꯑꯣꯔꯒꯅꯥꯏꯖꯤꯡ ꯀꯃꯤꯇꯤ ꯃꯁꯤꯒꯤ ꯂꯩꯕꯤꯔꯤꯕ ꯃꯌꯥꯝ ꯄꯨꯝꯅꯃꯛꯅ ꯃꯁꯤ ꯑꯩꯈꯣꯏꯒꯤ ꯑꯔꯤꯕ ꯑꯩꯈꯣꯏꯒꯤ ꯇ꯭ꯔꯦꯗꯤꯁꯅꯦꯜ ꯁ꯭ꯄꯣꯔꯠꯁꯁꯦ ꯃꯌꯥꯝꯅ ꯌꯣꯛꯈꯠꯄꯤꯗꯨꯅ ꯊꯝꯕꯤꯕ ꯍꯥꯏꯕꯁꯦ ꯑꯩꯈꯣꯏꯒꯤ ꯃꯅꯤꯄꯨꯔꯒꯤꯗꯃꯛꯇꯗꯤ ꯌꯥꯝꯅ ꯂꯥꯏꯕꯛ ꯐꯕꯅꯤ꯫ ꯍꯧꯖꯤꯛ ꯍꯧꯒꯠꯂꯛꯂꯤꯕ ꯑꯉꯥꯡꯁꯤꯡ ꯃꯌꯥꯝꯗꯤ ꯑꯩꯈꯣꯏ ꯁꯤꯒꯨꯝꯕ ꯁ꯭ꯄꯣꯔꯠꯁ ꯃꯌꯥꯝꯁꯤꯡꯁꯦ ꯀꯌꯥ ꯎꯔꯝꯃꯔꯣꯏ ꯍꯥꯏꯅ ꯊꯥꯖꯖꯩ꯫ ꯑꯗꯨꯅ ꯃꯐꯝ ꯃꯐꯝ ꯈꯨꯗꯤꯡꯒꯤ, ꯍꯥꯟꯅꯗꯤ ꯉꯁꯥꯏ ꯑꯍꯟ ꯏꯕꯨꯡꯉꯣꯅ ꯉꯁꯥꯏ ꯊꯝꯕꯤꯔꯝꯕꯗꯣ ꯀꯤ ꯅꯣꯠ ꯑꯦꯗ꯭ꯔꯦꯁꯇ ꯕꯤꯖꯣꯏ ꯒꯣꯕꯤꯟꯗꯗ ꯈꯛꯇ ꯇꯧꯔꯝꯃꯦꯅ ꯍꯥꯏ꯫ ꯑꯗꯣ ꯕꯤꯖꯣꯏ ꯒꯣꯕꯤꯟꯗ ꯈꯛꯇ ꯅꯠꯇꯕ ꯃꯐꯝ ꯃꯐꯝꯗ ꯁꯤꯒꯨꯝꯕ ꯑꯩꯈꯣꯏꯒꯤ ꯃꯁꯥꯟꯅꯁꯦ ꯑꯦꯟꯀꯔꯦꯖ ꯇꯧꯕ ꯌꯥꯝꯅ ꯗꯔꯀꯥꯔ ꯂꯩꯔꯕ꯭ꯔꯥ ꯍꯥꯏꯗꯅ ꯑꯩꯍꯥꯛꯅ ꯊꯝꯖꯅꯤꯡꯉꯤ꯫ ꯑꯗꯨꯅ ꯇꯨꯡꯗ ꯂꯥꯛꯀꯗꯧꯔꯤꯕ ꯆꯍꯤ ꯀꯌꯥꯗꯁꯨ ꯑꯃꯨꯛꯀ ꯍꯦꯟꯅ ꯆꯥꯎꯕ, ꯑꯃꯨꯛꯀ ꯍꯦꯟꯅ ꯃꯥꯏ ꯄꯥꯛꯄ ꯁꯤꯟꯕ ꯉꯝꯕꯤꯕ ꯑꯣꯏꯕꯤꯌꯨ꯫ ꯑꯩꯍꯥꯛꯁꯨ ꯑꯉꯝꯕ ꯃꯇꯝꯗ ꯑꯩ ꯑꯦꯇꯦꯟ ꯇꯧꯖꯒꯦ, ꯃꯌꯥꯝ ꯀꯧꯕꯤꯒꯅꯨ꯫ ꯑꯗꯨꯒ ꯃꯌꯥꯝꯅ ꯃꯊꯪ ꯂꯥꯛꯀꯗꯧꯔꯤꯕ ꯆꯍꯤ ꯀꯌꯥ ꯀꯌꯥꯗ ꯑꯃꯨꯛꯀ ꯍꯦꯟꯅ ꯐꯖꯕ, ꯑꯃꯨꯛꯀ ꯍꯦꯟꯅ ꯑꯆꯧꯕ ꯐꯦꯁꯇꯤꯚꯦꯜ ꯑꯃ ꯑꯣꯏꯅ ꯁꯤꯟꯅꯕ ꯍꯣꯠꯅꯃꯤꯟꯅꯁꯤ ꯍꯥꯏꯕ ꯋꯥꯍꯩ ꯈꯔꯁꯤ ꯊꯝꯖꯔꯒ ꯑꯩ ꯃꯇꯥꯡ ꯑꯁꯤꯗ ꯇꯦꯟꯁꯤꯟꯖꯒꯦ꯫ ꯄꯨꯝꯅꯃꯛꯄꯨ ꯑꯃꯨꯛ ꯍꯟꯅ ꯏꯀꯥꯏ ꯈꯨꯝꯅꯕ ꯎꯠꯆꯔꯤ꯫ Thank you. ꯂꯨꯆꯤꯡꯕꯤꯔꯤꯕ ꯑꯉꯝꯆꯥ ꯕꯤꯅꯣꯗ ꯑꯀꯣꯏꯖꯝ, ꯑꯣꯅꯔꯦꯕꯜ MP Lok Sabha ꯍꯥꯏꯕ ꯏꯀꯥꯏ ꯈꯨꯝꯅꯕꯅ ꯋꯥꯐꯝ ꯈꯔ ꯊꯝꯕꯤꯅꯕ ꯁꯤꯡꯖꯥ ꯂꯥꯡꯖꯧꯁꯤꯒꯤ ꯃꯥꯏꯀꯩꯗꯒꯤ ꯃꯔꯨꯑꯣꯏꯅ ꯀꯧꯈꯠꯆꯔꯤ꯫ ꯌꯥꯏ, ꯌꯥꯏ꯫ ꯌꯥꯕ꯭ꯔꯥ? ꯌꯥꯕ꯭ꯔꯥ? ꯌꯥꯔꯕ? ꯑꯍꯥꯟꯕꯃꯛꯇꯗ ꯇꯤꯟꯕꯤꯔꯤꯕ ꯏꯔꯩꯆꯥ ꯄꯨꯝꯅꯃꯛꯄꯨ ꯏꯀꯥꯏ ꯈꯨꯝꯅꯕ ꯎꯠꯆꯔꯤ ꯑꯃꯁꯨꯡ ꯈꯨꯔꯨꯝꯖꯔꯤ꯫ ꯑꯗꯨꯒ ꯉꯁꯤꯒꯤ 11ꯔꯛ ꯁꯨꯕ ꯍꯩꯀ꯭ꯔꯨ ꯍꯣꯟꯗꯣꯛꯄ ꯍꯤꯌꯥꯡ ꯇꯥꯟꯅꯕꯕꯨ ꯁꯤꯟꯕꯤꯔꯤꯕ ꯏꯃꯥ ꯏꯃꯣꯏꯅꯨ ꯊꯧꯒꯜ ꯊꯧꯁꯤꯜ ꯀꯥꯡꯂꯨꯞ ꯏꯊꯛ ꯀꯪꯂꯩꯄꯥꯛꯄꯨ ꯑꯩꯕꯨ ꯃꯁꯤꯒꯨꯝꯕ ꯐꯪꯁꯟ ꯑꯁꯤꯗ ꯌꯥꯎꯅꯕ ꯇꯥꯟꯖꯥ ꯄꯤꯕꯤꯕꯒꯤꯗꯃꯛꯁꯨ ꯏꯀꯥꯏ ꯈꯨꯝꯅꯖꯔꯤ ꯑꯃꯁꯨꯡ ꯊꯥꯒꯠꯄ ꯐꯣꯡꯗꯣꯛꯆꯔꯤ꯫ ꯇꯧꯕꯗꯤ ꯑꯩ ꯌꯥꯎꯖꯅꯤꯡꯕꯅꯤ, ꯃꯇꯝ ꯈꯔ ꯂꯩꯊꯔꯒ ꯁꯤꯗꯁꯨ, ꯑꯗꯣ ꯑꯇꯣꯞꯄ ꯐꯪꯁꯟ ꯑꯃꯁꯨ, ꯆꯞ ꯃꯥꯟꯅꯕ ꯐꯪꯁꯟ ꯑꯃꯁꯨ ꯑꯇꯣꯞꯄ ꯖꯒꯥ ꯑꯃꯗ, ꯃꯐꯝ ꯑꯃꯗ ꯆꯠꯀꯗꯕꯅꯤꯅ ꯑꯩꯅ ꯈꯤꯇꯪ ꯍꯥꯟꯖꯔꯝꯕ ꯇꯥꯔꯦ꯫ ꯑꯗꯨꯕꯨ ꯁꯤꯜꯂꯤꯕ ꯉꯁꯤꯒꯤ ꯊꯧꯔꯝꯁꯤ ꯑꯩꯈꯣꯏꯒꯤ ꯍꯥꯟꯅꯗꯒꯤ ꯏꯄꯥ ꯏꯄꯨ ꯍꯥꯛꯇꯛꯇꯒꯤ ꯆꯠꯅꯔꯛꯂꯕ ꯇ꯭ꯔꯦꯗꯤꯁꯅꯦꯜ ꯒꯦꯝ ꯍꯥꯏꯇꯥꯔꯦ, ꯍꯤꯌꯥꯡ ꯇꯥꯟꯅꯕꯁꯤ, ꯍꯤ ꯌꯥꯡꯕ ꯇꯥꯟꯅꯕ ꯍꯥꯏꯕꯅꯤ, ꯏꯆꯝ ꯆꯝꯕꯗ ꯍꯥꯏꯔꯒꯗꯤ꯫ ꯃꯁꯤ ꯑꯩꯈꯣꯏꯒꯤ ꯐꯨꯔꯨꯞ ꯑꯃ ꯑꯣꯏꯅ ꯍꯤꯡꯉꯛꯄ ꯃꯇꯝꯗ ꯑꯩꯈꯣꯏꯒ ꯁꯥꯒꯣꯟꯅꯔꯛꯄ, ꯂꯝꯃꯤꯠ ꯇꯨꯃꯤꯠꯀ ꯂꯣꯏꯅꯕ ꯑꯗꯨꯒꯨꯝꯕ ꯁꯥꯟꯅꯕ ꯃꯈꯜ ꯑꯃꯅꯤ꯫ ꯃꯔꯨꯑꯣꯏꯅ ꯑꯩꯈꯣꯏꯒꯤ ꯃꯩꯇꯩ ꯀꯧꯕ ꯐꯨꯔꯨꯞꯁꯦ, ꯃꯥꯁꯦ ꯀꯗꯥꯏꯗ ꯂꯩ, ꯃꯥꯅ ꯂꯩꯕꯗꯨꯒꯤ ꯂꯩꯔꯤꯕ ꯂꯝꯃꯤꯠ ꯇꯨꯃꯤꯠꯇꯨꯒ ꯁꯥꯒꯣꯟꯅꯕ ꯄꯣꯠ ꯆꯩ, ꯑꯗꯒꯤ ꯆꯠꯅ ꯄꯊꯥꯞ, ꯐꯣꯛ ꯁꯣꯡꯗꯒꯤ ꯑꯣꯏꯔꯁꯨ, ꯏꯁꯩꯗꯒꯤ ꯑꯣꯏꯔꯁꯨ ꯑꯗꯨꯝ ꯑꯩꯈꯣꯏꯅ ꯎꯕ ꯐꯪꯉꯤꯕꯗꯨꯅꯤ꯫ ꯌꯥꯝ ꯇꯣꯏ ꯇꯣꯏꯅ ꯍꯥꯏꯅꯕ, ꯆꯤꯡꯗ ꯀꯥꯗꯨꯅ ꯁꯤꯡ ꯆꯟꯕ, ꯄꯥꯠꯇ ꯀꯨꯝꯗꯨꯅ ꯂꯣꯡ ꯈꯣꯟꯕ ꯍꯥꯏꯕꯁꯤ ꯐꯨꯔꯨꯞ ꯑꯃꯒꯤ ꯍꯤꯡꯅꯅꯕ ꯍꯣꯠꯅꯕꯗ ꯆꯤꯡꯗ ꯀꯥꯔꯒ ꯁꯤꯡ ꯆꯜꯂꯨꯕ, ꯄꯥꯠꯇ ꯀꯨꯝꯃꯒ ꯂꯣꯡ ꯈꯣꯟꯕ ꯍꯥꯏꯕꯁꯤꯅ ꯇꯥꯛꯄꯗꯤ ꯑꯩꯈꯣꯏꯒꯤ ꯐꯨꯔꯨꯞꯁꯦ ꯏꯁꯤꯡꯒꯁꯨ ꯁꯝꯅꯕ, ꯆꯤꯡꯒꯁꯨ ꯁꯝꯅꯕ, ꯑꯅꯦꯝꯕ ꯑꯃꯁꯨꯡ ꯑꯋꯥꯡꯕ ꯑꯅꯤꯒꯤ ꯃꯔꯛꯇ ꯂꯩꯕ ꯑꯗꯨꯒꯨꯝꯕ ꯈꯨꯟꯅꯥꯏ ꯑꯃꯅꯤ ꯍꯥꯏꯕꯗꯨ ꯇꯥꯛꯄꯅꯤ꯫ ꯑꯗꯨꯅ ꯊꯧꯗꯣꯛ ꯋꯥꯊꯣꯛ ꯑꯩꯈꯣꯏꯒꯤ ꯆꯠꯅꯕꯤꯗꯁꯨ ꯆꯍꯤ ꯍꯧꯕꯗ ꯆꯤꯡ ꯀꯥꯕ ꯂꯩꯔꯝꯃꯤꯁꯤꯅꯤ꯫ ꯉꯁꯥꯏꯒꯤ ꯄꯨꯟꯁꯤꯔꯣꯜꯗꯨꯒ ꯁꯝꯅꯕ, ꯂꯝꯃꯤꯠ ꯇꯨꯃꯤꯠꯇꯨꯒ ꯁꯥꯒꯣꯟꯅꯔꯛꯄ ꯑꯗꯨꯒꯨꯝꯕ ꯀꯨꯝꯍꯩ ꯍꯔꯥꯎꯅꯤ꯫ ꯑꯩꯈꯣꯏꯒꯤ ꯍꯤꯌꯥꯡ ꯇꯥꯟꯅꯕ ꯍꯥꯏꯁꯤ ꯉꯁꯥꯏ ꯄꯥꯠꯇ, ꯇꯨꯔꯦꯜꯗ ꯁꯝꯅꯔꯛꯄꯒꯤ ꯃꯗꯨꯒ ꯁꯥꯒꯣꯟꯅꯔꯛꯄ ꯑꯩꯈꯣꯏꯒꯤ ꯆꯠꯅꯕ ꯍꯔꯥꯎ ꯀꯨꯝꯍꯩ ꯑꯃꯅꯤ ꯍꯤꯌꯥꯡ ꯇꯥꯟꯅꯕ ꯍꯥꯏꯕꯁꯤ꯫ ꯃꯇꯝ ꯃꯇꯝꯒꯤ ꯃꯇꯨꯡ ꯏꯟꯅ ꯑꯍꯣꯡꯕ ꯂꯥꯛꯏ꯫ ꯉꯁꯥꯏ ꯄꯟꯕꯤꯈꯤꯕ ꯕꯤꯖꯣꯏ ꯒꯣꯕꯤꯟꯗꯒꯤꯗꯨꯁꯨ ꯍꯥꯟꯅꯗꯒꯤ ꯂꯥꯛꯑꯝꯕ ꯑꯩꯈꯣꯏꯒ ꯁꯥꯒꯣꯟꯅꯔꯛꯄ ꯍꯤꯌꯥꯡ ꯇꯥꯟꯅꯕꯗꯨꯁꯨ ꯃꯇꯝꯒꯤ ꯃꯇꯝꯒꯤ ꯂꯩꯔꯤꯕ ꯆꯠꯅ ꯄꯊꯥꯞ, ꯂꯥꯏꯅꯤꯡ ꯂꯥꯏꯁꯣꯟꯗꯨꯒ ꯁꯥꯒꯣꯟꯅꯔꯛꯄ ꯚꯩꯒ꯭ꯌꯆꯟꯗ꯭ꯔ ꯃꯍꯥꯔꯥꯖ ꯃꯇꯝꯗꯒꯤ ꯑꯃꯨꯛ ꯇꯧꯔꯀꯥꯟꯗ ꯕꯤꯖꯣꯏ ꯒꯣꯕꯤꯟꯗꯗꯁꯨ ꯑꯃꯨꯛ ꯃꯣꯏꯅ ꯔꯤꯏꯟꯚꯦꯟ ꯇꯧꯕꯒꯤ ꯋꯥꯅꯤ꯫ ꯍꯥꯟꯅꯗꯒꯤ ꯂꯩꯔꯛꯑꯕ ꯑꯩꯈꯣꯏꯒꯤ, ꯑꯩꯅ ꯉꯁꯥꯏ ꯍꯥꯏꯖꯕ, ꯑꯩꯈꯣꯏꯒꯤ ꯐꯨꯔꯨꯞ ꯑꯃ ꯑꯣꯏꯅ ꯑꯩꯈꯣꯏꯒ ꯁꯥꯒꯣꯟꯅꯔꯒ ꯂꯥꯛꯑꯕ ꯄꯣꯠ ꯑꯃꯅꯤ꯫ ꯃꯥꯒꯤ ꯃꯥꯒꯤ ꯃꯇꯝꯒꯤ ꯃꯇꯨꯡ ꯏꯟꯅ ꯔꯤꯏꯟꯚꯦꯟ ꯇꯧꯕ, ꯑꯃꯨꯛ ꯍꯟꯅ ꯑꯅꯧꯕ ꯁꯛꯂꯣꯟ ꯑꯃ ꯄꯤꯔꯒ ꯍꯣꯠꯅꯕꯒꯤ ꯋꯥꯅꯤ꯫ ꯉꯁꯤꯁꯨ ꯑꯩꯈꯣꯏꯅ ꯇꯧꯔꯤꯕꯁꯤꯁꯨ ꯑꯅꯧꯕ ꯁꯛꯂꯣꯟ ꯑꯃ ꯄꯤꯔꯒ ꯃꯁꯤꯒꯨꯝꯕ ꯆꯠꯅꯕꯤ ꯑꯁꯦ ꯑꯩꯈꯣꯏꯒꯤ ꯆꯠꯊꯅ ꯂꯩꯅꯅꯕ ꯑꯗꯨꯒꯨꯝꯕ ꯁꯤꯟꯕ ꯑꯃꯅꯤ ꯑꯩꯅ ꯂꯧꯖꯩ, ꯑꯩꯅ ꯌꯦꯡꯖꯕꯗꯗꯤ꯫ ꯑꯗꯨꯒ ꯉꯁꯥꯏꯒꯤ ꯑꯩꯈꯣꯏꯒꯤ ꯑꯣꯅꯔꯦꯕꯜ MLA ꯁꯨꯔꯖꯀꯨꯃꯥꯔꯅꯁꯨ ꯍꯥꯏꯕꯤꯔꯝꯕ, ꯉꯁꯥꯏꯒꯤ ꯔꯤꯏꯟꯚꯦꯟ ꯇꯧꯕ, ꯑꯅꯧꯕ ꯁꯛꯂꯣꯟ ꯑꯃ ꯁꯤ ꯇꯧꯅꯕ ꯁꯤꯜꯂꯛꯄ ꯃꯇꯝꯗ ꯉꯁꯤ ꯃꯣꯗꯔꯟ ꯒꯦꯝꯁꯇ, ꯑꯣꯂꯦꯝꯄꯤꯛꯇ ꯌꯥꯎꯔꯤꯕ ꯍꯤ ꯍꯣꯟꯕꯒ ꯃꯔꯤ ꯂꯩꯅꯕ ꯁ꯭ꯄꯣꯔꯇꯤꯡ ꯏꯚꯦꯟꯠ ꯃꯌꯥꯝ ꯂꯩ꯫ ꯃꯁꯤꯗ ꯑꯩꯈꯣꯏꯒꯤ ꯄ꯭ꯂꯦꯌꯔ ꯑꯃꯁꯨꯡ ꯀꯦꯔꯦꯂꯥꯁꯦ ꯑꯗꯨꯝ ꯐꯩ꯫ ꯑꯩꯅ ꯍꯟꯗꯛ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯒꯤ ꯇꯨꯔ, ꯑꯩꯈꯣꯏꯒꯤ ꯁ꯭ꯇꯗꯤ ꯇꯨꯔ ꯆꯠꯂꯤ꯫ ꯑꯗꯩꯗ ꯎꯔꯤꯁꯥꯗ ꯆꯠꯄꯗ ꯃꯅꯤꯄꯨꯔ ꯃꯆꯥꯅ ꯀꯣꯆ ꯑꯣꯏꯔꯒ, ꯑꯣꯖꯥ ꯑꯣꯏꯔꯒ ꯂꯩꯍꯧꯏ, ꯁ꯭ꯄꯣꯔꯠꯁ ꯏꯟꯁꯇꯤꯇ꯭ꯌꯨꯠꯁꯤꯡꯗꯁꯨ꯫ ꯁꯤꯒ ꯃꯁꯤꯒ ꯁꯥꯒꯣꯟꯅꯕꯗꯨꯅ ꯃꯣꯗꯔꯟ ꯏꯟꯚꯦꯟꯁꯟ ꯇꯧꯕꯗꯁꯨ ꯃꯁꯤꯒꯨꯝꯕꯗꯒꯤ ꯆꯠꯅꯕꯤꯗꯨꯒꯤ ꯀꯟꯇꯤꯅ꯭ꯌꯨꯇꯤ ꯑꯃ, ꯃꯗꯨꯒꯤ ꯆꯠꯊꯔꯛꯄꯒꯤ ꯁꯛꯇꯝ ꯑꯃ ꯀꯥꯏꯍꯟꯗꯕꯒꯤ ꯂꯣꯏꯅ ꯂꯣꯏꯅꯅ ꯑꯍꯣꯡꯕ ꯃꯈꯜ ꯃꯊꯦꯜꯒꯤ ꯄꯣꯠ ꯆꯩ ꯍꯥꯞꯆꯤꯟꯗꯨꯅ ꯃꯣꯗꯔꯟꯒꯤꯗꯁꯨ ꯑꯅꯧꯕ ꯍꯣꯡꯂꯛꯏꯕ ꯑꯩꯈꯣꯏꯒꯤ ꯃꯤꯑꯣꯏꯕꯒꯤ ꯃꯥꯂꯦꯝꯒꯤ ꯊꯥꯛꯇꯁꯨ ꯃꯁꯤꯒꯨꯝꯕ ꯁꯥꯟꯅꯕꯒ ꯃꯥꯟꯅꯕꯗꯁꯨ ꯑꯩꯈꯣꯏꯅ ꯐꯖꯅ ꯇꯧꯕ ꯉꯝꯅꯅꯕꯒꯤ ꯌꯨꯝꯐꯝ ꯑꯃ ꯃꯔꯨ ꯏꯄꯥ ꯏꯄꯨꯁꯤꯡꯅ ꯍꯨꯜꯂꯝꯕ ꯑꯗꯨꯒꯨꯝꯂꯕ ꯈꯨꯁꯥꯟꯅꯅꯤ ꯍꯥꯏꯅ ꯂꯧꯖꯩ꯫ ꯑꯗꯨꯅ ꯑꯩꯈꯣꯏꯒꯤ ꯁꯤꯟꯕꯤꯔꯤꯕꯁꯤꯡꯅ ꯇ꯭ꯔꯦꯗꯤꯁꯟ ꯑꯃꯕꯨ, ꯑꯩꯈꯣꯏꯒꯤ ꯏꯅꯥꯠ ꯑꯃꯕꯨ ꯉꯥꯛꯅ ꯆꯠꯄ ꯑꯃꯁꯨꯡ ꯑꯅꯧꯕ ꯁꯛꯌꯣꯜ ꯑꯃ ꯄꯤꯅꯅꯕ ꯍꯣꯠꯅꯕꯗ ꯃꯣꯗꯔꯟ ꯁ꯭ꯄꯣꯔꯠꯁꯀꯤ ꯐꯥꯎꯟꯗꯦꯁꯟ ꯑꯃꯅꯤ ꯍꯥꯏꯕꯁꯤꯁꯨ ꯑꯩꯈꯣꯏ ꯅꯤꯡꯁꯤꯡꯕ ꯐꯩ ꯍꯥꯏꯅ ꯈꯜꯂꯤ꯫ ꯑꯗꯨꯒ ꯑꯃꯔꯣꯝꯗ ꯌꯥꯝꯅ ꯅꯨꯡꯉꯥꯏꯕ ꯑꯃꯅ, ꯃꯁꯤꯒꯨꯝꯕ ꯀꯨꯃꯣꯟꯒꯤ ꯁꯨꯝꯕ ꯑꯩꯈꯣꯏꯒꯤ ꯐꯪꯁꯟ ꯄꯥꯡꯊꯣꯛꯄꯁꯤꯒꯤ ꯑꯆꯧꯕ ꯃꯔꯨꯑꯣꯏꯕ ꯁꯔꯨꯛ ꯑꯃꯗꯤ ꯑꯩꯈꯣꯏꯁꯦ ꯏꯃꯨꯡ ꯃꯅꯨꯡ ꯈꯛꯇ ꯅꯠꯇꯕꯤꯗ ꯑꯩꯈꯣꯏ ꯍꯥꯏꯕ ꯐꯨꯔꯨꯞ ꯑꯃꯕꯨ ꯑꯃꯨꯛ ꯍꯟꯅ ꯅꯧꯍꯧꯅ ꯅꯤꯡꯁꯤꯡꯍꯟꯕ, ꯃꯗꯨꯕꯨ ꯔꯤꯑꯐꯔꯝ ꯇꯧꯍꯟꯕ, ꯑꯩꯈꯣꯏꯅ ꯃꯁꯤ ꯃꯣꯏꯒꯤ ꯑꯦꯟꯊ꯭ꯔꯣꯄꯣꯂꯣꯖꯤ ꯇꯝꯕ ꯀꯥꯡꯕꯨꯅ ꯀꯂꯦꯛꯇꯤꯚ ꯔꯤꯆꯨꯋꯦꯜ ꯍꯥꯏꯕ, ꯔꯤꯆꯨꯋꯦꯜ ꯑꯃ ꯄꯥꯡꯊꯣꯛꯑꯀꯥꯟꯗ ꯑꯩꯈꯣꯏꯒꯤ ꯒ꯭ꯔꯨꯞꯀꯤ ꯁꯣꯂꯤꯗꯥꯔꯤꯇꯤꯒꯤ ꯃꯗꯨꯒꯤ ꯌꯨꯝꯐꯝ ꯑꯃ ꯁꯥꯒꯠꯄꯁꯦ ꯑꯩꯈꯣꯏꯒꯤ ꯑꯦꯟꯊ꯭ꯔꯣꯄꯣꯂꯣꯖꯤ ꯇꯧꯕ ꯀꯥꯡꯕꯨꯅꯗꯤ ꯍꯥꯏꯕꯅꯤ꯫ ꯃꯁꯤ ꯇ꯭ꯔꯦꯗꯤꯁꯅꯦꯜꯒꯤ ꯁꯨꯃꯥꯏꯅ ꯔꯤꯆꯨꯋꯦꯜꯒ ꯂꯣꯏꯅꯔꯤꯁꯦ, ꯑꯩꯈꯣꯏꯁꯦ ꯑꯩꯈꯣꯏ ꯐꯨꯔꯨꯞ ꯑꯃꯅꯤ ꯍꯥꯏꯕꯗꯣ ꯃꯗꯨꯕꯨ ꯍꯦꯟꯅ ꯃꯔꯥ ꯆꯦꯠꯁꯤꯟꯅꯅꯕ, ꯃꯥꯒꯤ ꯁꯣꯂꯤꯗꯥꯔꯤꯇꯤꯗꯣ ꯂꯩꯅꯕ ꯁꯤꯟꯕ ꯑꯗꯨꯒꯨꯝꯕ ꯐꯪꯁꯟ ꯑꯃꯅꯤ ꯍꯥꯏꯅ ꯑꯩꯈꯣꯏꯅ ꯂꯧꯐꯝ ꯊꯣꯛꯏ꯫ ꯑꯗꯨꯅ ꯑꯩꯅ ꯂꯣꯏꯁꯤꯜꯂꯛꯄꯗ ꯍꯥꯏꯖꯅꯤꯡꯕꯗꯤ, ꯃꯐꯝ ꯃꯐꯝꯗ ꯄꯥꯡꯊꯣꯛꯂꯤ ꯃꯁꯤ ꯑꯩꯅ ꯉꯁꯥꯏ ꯍꯥꯏꯖꯈꯤꯗꯨꯅ ꯑꯩꯁꯨ ꯐꯪꯁꯟ ꯆꯞ ꯃꯥꯟꯅꯕ ꯑꯃꯁꯨ ꯈꯔ ꯂꯥꯞꯅ ꯆꯠꯀꯗꯕ ꯃꯐꯝꯅꯤ꯫ ꯑꯗꯨꯅ ꯃꯁꯤꯒꯤ ꯂꯩꯔꯤꯕ ꯃꯐꯝꯁꯦ ꯍꯥꯟꯅꯗꯒꯤꯁꯨ ꯄꯅꯥ ꯑꯇꯣꯞ ꯑꯇꯣꯞꯄ ꯖꯒꯥꯗꯒꯤ ꯌꯥꯎꯔ ꯇꯧꯔꯛꯏ ꯃꯐꯝꯗꯒꯤ ꯌꯥꯎꯔꯛꯏꯕꯁꯦ ꯃꯁꯤ ꯍꯦꯟꯅ ꯄꯥꯛ ꯆꯥꯎꯅ ꯄꯥꯡꯊꯣꯛꯄ ꯑꯣꯏꯅꯕ ꯁꯤꯟꯕꯤꯔꯤꯕꯁꯤꯡꯅꯁꯨ ꯇꯧꯕ, ꯑꯗꯨꯒ ꯑꯩꯅꯁꯨ ꯑꯩꯒꯤ ꯑꯉꯝꯕ ꯉꯥꯛꯇ ꯑꯩꯈꯣꯏꯒꯤ ꯗꯦꯕꯦꯟꯅ ꯉꯁꯥꯏ ꯍꯥꯏꯕꯗꯨ, ꯄꯣꯠꯁꯦ ꯑꯃꯗꯤ ꯊꯝꯕꯗꯤ ꯃꯊꯧ ꯇꯥꯏ ꯍꯥꯏꯅ ꯑꯩꯅ ꯈꯟꯖꯩ꯫ ꯀꯩꯒꯤꯅꯣꯗ MP ꯑꯃꯒꯤ ꯃꯈꯥꯗ ꯂꯩꯔꯤꯕ ꯑꯩꯒꯤ ꯏꯟꯅꯔ ꯃꯅꯤꯄꯨꯔ ꯄꯥꯔꯂꯥꯃꯦꯟꯇꯔꯤ ꯀꯣꯟꯁꯇꯤꯇ꯭ꯋꯦꯟꯁꯤꯗ ꯂꯩꯔꯤꯁꯦ ꯑꯦꯁꯦꯝꯕ꯭ꯂꯤ ꯀꯣꯟꯁꯇꯤꯇ꯭ꯋꯦꯟꯁꯤ 32ꯅꯤ꯫ ꯃꯁꯤꯗ ꯌꯦꯟꯅꯅꯕ ꯍꯣꯠꯅꯕꯗ ꯃꯐꯝ ꯑꯃꯗ ꯀꯔꯤ ꯊꯥꯗꯒꯗꯒꯦ ꯊꯥꯗꯔꯣꯏꯗꯒꯦ ꯍꯥꯏꯕꯗꯨ ꯑꯩꯉꯣꯟꯗ ꯈꯟꯐꯝ ꯈꯔ ꯊꯣꯛꯏ꯫ ꯑꯗꯨꯅ ꯂꯩꯔꯤꯕ ꯉꯁꯤꯒꯤ ꯄꯥꯠꯁꯦ ꯑꯩ ꯉꯁꯥꯏ ꯍꯥꯏꯐꯦꯠ ꯎꯖꯔꯦ, ꯃꯥꯒꯤ ꯍꯤꯁꯇ꯭ꯔꯤ ꯑꯩ ꯈꯤꯇꯪ ꯑꯃꯨꯛꯁꯨ ꯄꯥꯖꯈꯤꯒꯦ꯫ ꯑꯗꯨꯒ ꯑꯩꯅ ꯃꯊꯪ ꯑꯩꯒꯤ ꯀꯃꯤꯇꯤ ꯑꯃꯁꯨ ꯂꯩ, ꯑꯗꯨꯒ ꯑꯩ ꯇꯨꯔ ꯑꯝꯇ ꯂꯥꯛꯆꯒꯦ꯫ ꯑꯗꯨꯒ ꯑꯩꯅ ꯉꯝꯕ ꯈꯔ ꯁꯦꯝꯕ ꯁꯥꯕ ꯌꯥꯕꯒꯤ ꯃꯃꯤꯗꯤ ꯑꯩꯁꯨ ꯎꯏ, ꯉꯁꯥꯏꯗꯒꯤ ꯁꯨꯝ ꯌꯦꯡꯖꯕꯅꯦ꯫ ꯑꯗꯨꯅ ꯁꯤꯒꯤ ꯃꯐꯝꯁꯤꯗ ꯑꯩꯅ MP ꯑꯣꯏꯔꯤꯉꯩꯒꯤ ꯃꯅꯨꯡꯗ ꯀꯔꯤꯒꯨꯝꯕ ꯈꯔꯗꯤ ꯇꯧꯒꯦ ꯍꯥꯏꯕꯗꯨꯃꯗꯤ ꯑꯩ ꯃꯤꯌꯥꯝꯗ ꯊꯝꯖꯔꯝꯒꯦ꯫ ꯑꯗꯨꯒ ꯂꯣꯏꯅꯅ ꯉꯁꯤꯒꯤ ꯂꯝꯖꯦꯟ ꯇꯥꯟꯅꯕꯤꯔꯤꯕ ꯑꯩꯒꯤ ꯏꯆꯥ ꯏꯅꯥꯎꯁꯤꯡꯗ ꯑꯩꯅ ꯍꯥꯏꯖꯅꯤꯡꯕꯗꯤ, ꯂꯩꯔꯤꯕ ꯃꯅꯤꯄꯨꯔꯒꯤ ꯉꯁꯤꯒꯤ ꯑꯣꯏꯔꯤꯕ ꯐꯤꯕꯝꯁꯦ ꯑꯩꯈꯣꯏꯒꯤ ꯄꯨꯋꯥꯔꯤꯗ, ꯑꯩꯈꯣꯏꯒꯤ ꯍꯤꯁꯇ꯭ꯔꯤꯗ ꯑꯃꯨꯛꯇ ꯊꯦꯡꯅꯔꯛꯇ꯭ꯔꯤꯕ, ꯇꯨꯡꯗ ꯑꯆꯧꯕ ꯃꯑꯣꯡ ꯑꯃꯗ ꯆꯠꯈꯤꯒꯗꯧꯕ ꯃꯅꯤꯄꯨꯔꯒꯤ ꯃꯃꯤ ꯌꯥꯝꯅ ꯆꯥꯎꯅ ꯇꯥꯏ꯫ ꯊꯣꯛꯏꯕ ꯏꯔꯥꯡꯁꯤ ꯀꯔꯤꯅꯣ, ꯑꯣꯏꯔꯤꯕ ꯐꯤꯕꯝꯁꯤ ꯀꯔꯤꯅꯣ ꯍꯥꯏꯕꯁꯦ, ꯃꯁꯤ ꯑꯩꯈꯣꯏ ꯃꯨꯟꯅ ꯈꯟꯊꯕ ꯑꯃ ꯆꯪꯉꯤ, ꯊꯃꯣꯏ ꯆꯦꯠꯅ ꯑꯃꯁꯨꯡ ꯊꯃꯣꯏ ꯁꯦꯡꯅ ꯈꯟꯊꯕ ꯑꯃ ꯆꯪꯉꯤ꯫ ꯑꯩꯅ ꯁꯨꯝ ꯎꯖꯕ ꯑꯃꯁꯨꯡ ꯑꯇꯣꯞꯄ ꯑꯍꯜ ꯂꯃꯟꯁꯤꯡꯅꯁꯨ ꯍꯦꯟꯅ ꯎꯕꯤꯔꯝꯒꯅꯤ꯫ ꯃꯁꯦ 1891ꯒꯤ ꯋꯥꯔ, ꯃꯗꯨꯒꯤ ꯃꯃꯥꯡꯗ ꯆꯍꯤ 7 ꯈꯨꯟꯇꯥꯛꯄ, ꯁꯨꯃꯥꯏꯅ ꯇꯧꯗꯅ, ꯑꯗꯒꯤ 1948-49ꯒꯤ ꯑꯩꯈꯣꯏꯒꯤ ꯄꯣꯁ ꯀꯣꯂꯣꯅꯤꯌꯦꯜ ꯂꯣꯏꯂꯝ ꯂꯩꯉꯥꯛ ꯂꯣꯏꯔꯛꯄꯗ ꯁꯤꯒꯨꯝꯕ ꯑꯆꯧꯕ ꯑꯍꯣꯡꯕ ꯃꯅꯤꯄꯨꯔ ꯀꯧꯕ ꯂꯩꯄꯥꯛꯁꯤꯒꯤ ꯃꯃꯥꯏ ꯑꯃ ꯂꯩꯔꯒ ꯆꯠꯈꯤꯕ ꯌꯥꯕ ꯑꯩꯅ ꯅꯤꯡꯁꯤꯡꯕꯗ ꯊꯣꯛꯈꯤꯕ ꯊꯧꯗꯣꯛ ꯈꯔꯗ ꯌꯦꯡꯉꯛꯄ ꯃꯇꯝꯗ ꯆꯍꯤ 7 ꯈꯨꯟꯇꯥꯛꯄ ꯅꯠꯇ꯭ꯔꯒ 1891ꯒꯤ ꯋꯥꯔ ꯑꯃꯁꯨꯡ 1948-49ꯒꯤ ꯑꯆꯧꯕ ꯑꯍꯣꯡꯕ ꯂꯥꯛꯄꯒꯤ ꯐꯤꯕꯝ, ꯃꯗꯨꯗꯒꯤ ꯍꯦꯟꯅ ꯁꯥꯊꯤꯕ ꯑꯆꯧꯕ ꯃꯣꯃꯦꯟ ꯑꯃ, ꯑꯗꯨꯒꯨꯝꯕ ꯃꯤꯀꯨꯞ ꯑꯃꯗꯅꯤ ꯉꯁꯤ ꯑꯩꯈꯣꯏꯅ ꯂꯦꯞꯂꯒ ꯂꯩꯔꯤꯕꯁꯦ꯫ ꯑꯩꯈꯣꯏꯅ ꯉꯁꯤ ꯁꯤ ꯂꯩꯔꯤꯕꯗ ꯏꯔꯩꯆꯥ ꯀꯌꯥ ꯃꯥꯒꯤ ꯃꯌꯨꯝ ꯃꯀꯩꯗ ꯍꯟꯖꯤꯟꯕ ꯉꯝꯗꯅ ꯂꯩꯔꯤ꯫ ꯆꯍꯤ ꯂꯤꯁꯤꯡ ꯂꯤꯁꯤꯡ ꯂꯩꯔꯦ ꯍꯥꯏꯔꯤꯕ ꯑꯩꯈꯣꯏꯒꯤ ꯐꯨꯔꯨꯞ ꯀꯪꯂꯥꯇꯣꯝꯕꯤꯗꯒꯤ ꯂꯥꯟꯕ ꯉꯝꯗ꯭ꯔꯤ, ꯄꯂꯦꯜ ꯂꯥꯟꯕ ꯉꯝꯗ꯭ꯔꯤ, ꯐꯒꯥꯎꯆꯥꯎ ꯏꯈꯥꯏꯗꯒꯤ ꯆꯪꯉꯨ ꯌꯥꯗ꯭ꯔꯤ꯫ ꯃꯁꯦ ꯑꯩꯈꯣꯏꯅ ꯅꯤꯡꯁꯤꯡꯉꯨꯔꯀꯥꯟꯗ ꯊꯣꯛꯏꯕ, ꯁꯥꯟꯅꯔꯤꯕ, ꯅꯣꯡꯃꯒꯤ ꯍꯤꯡꯗ ꯌꯥꯗꯕꯒꯤ ꯇꯧꯔꯤꯕ, ꯄꯥꯏꯈꯠꯂꯤꯕ ꯊꯕꯛ ꯊꯧꯔꯝꯁꯤꯡꯁꯤꯒ ꯂꯣꯏꯅꯅ ꯉꯁꯤꯒꯤ ꯃꯤꯍꯧꯔꯣꯟꯅ ꯏꯃꯥ ꯂꯩꯄꯥꯛ ꯏꯔꯝꯗꯝꯁꯤꯒꯤ ꯂꯩꯔꯤꯕ ꯐꯤꯕꯝꯁꯦ, ꯑꯩꯈꯣꯏꯁꯦ ꯀꯗꯥꯏꯗ ꯂꯩꯔꯤꯕꯅꯣ, ꯀꯔꯤꯒꯤ ꯂꯩꯔꯤꯕꯅꯣ, ꯑꯃꯁꯨꯡ ꯃꯁꯤ ꯑꯩꯈꯣꯏ ꯀꯔꯤ ꯇꯧꯐꯝ ꯊꯣꯛꯄꯒꯦ ꯍꯥꯏꯕꯁꯦ ꯃꯨꯟꯅ ꯈꯟꯊꯔꯀꯥꯟꯗ ꯑꯩꯈꯣꯏꯅ ꯇꯧꯒꯗꯧꯕ ꯏꯊꯧꯗꯥꯡ ꯍꯤꯡꯂꯤꯉꯩꯁꯤꯗ ꯄꯥꯡꯊꯣꯛꯄ ꯄꯨꯟꯅ, ꯑꯩꯈꯣꯏ ꯄꯨꯟꯅ ꯍꯣꯠꯅꯃꯤꯟꯅꯕ ꯑꯃ ꯆꯪꯉꯤ꯫ ꯃꯁꯤ ꯍꯥꯏꯖꯔꯒ ꯑꯩ ꯁ꯭ꯋꯥꯏꯗ ꯁꯨꯝ ꯇꯦꯟꯁꯤꯟꯖꯔꯒꯦ꯫ ꯏꯀꯥꯏ ꯈꯨꯝꯅꯖꯔꯕ ꯉꯁꯤꯒꯤ